ꯐ꯭ꯔꯦꯟꯁ, ꯍꯧꯖꯤꯛꯀꯤ ꯃꯇꯝꯗ ꯀꯝꯄ꯭ꯌꯨꯇꯔ ꯈꯪꯗꯦ, ꯁ꯭ꯃꯥꯔꯠꯐꯣꯟ ꯈꯪꯗꯦ, ꯑꯩꯈꯣꯏ ꯂꯣꯏꯅ ꯏꯟꯇꯔꯅꯦꯠ ꯌꯨꯁ ꯇꯧꯏ꯫ ꯑꯗꯨꯒ ꯏꯟꯇꯔꯅꯦꯠ ꯌꯥꯎꯗ꯭ꯔꯒꯗꯤ ꯑꯁꯤ ꯄꯨꯝꯅꯃꯛ ꯗब्ꯕꯥ, ꯍꯥꯏꯕꯗꯤ ꯑꯉꯥꯡꯒꯤ ꯁꯥꯟꯅꯄꯣꯠꯀ ꯑꯃꯠꯇꯅꯤ꯫ ꯑꯩꯈꯣꯏ ꯀꯝꯄ꯭ꯌꯨꯇꯔ ꯑꯃꯗꯤ ꯁ꯭ꯃꯥꯔꯠꯐꯣꯟꯅ ꯏꯟꯇꯔꯅꯦꯠꯇ ꯁꯥꯏꯠ ꯀꯌꯥ ꯑꯃ ꯍꯥꯡꯉꯤ꯫ ꯕꯦꯡꯛꯀꯤ ꯇ꯭ꯔꯥꯟꯖꯦꯛꯁꯟ, ꯁꯣꯁꯤꯌꯦꯜ ꯅꯦꯠꯋꯥꯔꯛꯅꯆꯤꯡꯕ ꯊꯕꯛ ꯀꯌꯥ ꯑꯃ ꯇꯧꯏ꯫ ꯐ꯭ꯔꯦꯟꯁ, ꯑꯩꯈꯣꯏ ꯑꯁꯤꯒꯨꯝꯕ ꯃꯤꯁꯇꯦꯛ ꯑꯃ ꯅꯠꯇꯦ, ꯑꯅꯤ ꯅꯠꯇꯦ, 10 ꯅꯠꯇꯦ, ꯑꯩꯈꯣꯏ ꯄꯨꯝꯕ ꯃꯤꯁꯇꯦꯛ ꯀꯌꯥ ꯑꯃ ꯇꯧꯔꯤ꯫ ꯐ꯭ꯔꯦꯟꯁ, ꯏꯟꯇꯔꯅꯦꯠꯇ ꯑꯁꯤꯒꯨꯝꯕ ꯑꯁꯣꯏꯕ ꯍꯥꯏꯕꯗꯤ ꯃꯤꯁꯇꯦꯛ ꯑꯁꯤ ꯀꯩꯗꯧꯅꯨꯡꯗ ꯇꯧꯔꯣꯏꯗꯕꯅꯤ꯫ ꯑꯩꯒꯤ ꯑꯁꯣꯏꯕ ꯑꯃꯅ ꯑꯩꯒꯤ ꯀꯔꯤ ꯑꯃꯥꯡꯕ ꯑꯣꯏꯅꯤ ꯍꯥꯏꯕ ꯀꯅꯥꯁꯨ ꯈꯪꯗꯦ꯫ ꯑꯩꯈꯣꯏꯅ ꯁ꯭ꯃꯥꯔꯠꯐꯣꯟ ꯑꯃꯗꯤ ꯀꯝꯄ꯭ꯌꯨꯇꯔꯗ ꯏꯟꯇꯔꯅꯦꯠ ꯌꯨꯁ ꯇꯧꯕ ꯃꯇꯝꯗ ꯀꯔꯝ ꯀꯔꯝꯕ ꯃꯤꯁꯇꯦꯛ ꯇꯧꯏ ꯍꯥꯏꯕ ꯗꯤꯇꯦꯜꯗ ꯈꯪꯒꯦ ꯍꯥꯏ ꯇꯥꯔꯒꯗꯤ ꯉꯁꯤꯒꯤ ꯚꯤꯗꯤꯑꯣꯁꯤ ꯁꯣꯏꯗꯅ ꯌꯦꯡꯐꯝ ꯊꯣꯛꯏ꯫ ꯍꯥꯏ ꯒꯥꯏꯁ, ꯉꯁꯤ ꯑꯅꯧꯕ ꯒ꯭ꯌꯥꯟꯒꯤ ꯚꯤꯗꯤꯑꯣ ꯑꯃꯒ ꯂꯣꯏꯅꯅ ꯈ꯭ꯋꯥꯏ ꯃꯌꯥꯝꯕꯨ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, ꯑꯍꯥꯟꯕꯗ ꯃꯤꯁꯇꯦꯛꯀꯤ ꯍꯥꯏꯔꯨꯔꯒꯗꯤ ꯑꯩꯈꯣꯏ ꯄꯨꯝꯅꯃꯛꯅ ꯀꯃꯟ ꯑꯣꯏꯅ ꯇꯧꯅꯕ ꯑꯁꯣꯏꯕꯅꯤ, ꯑꯗꯨꯒ ꯈ꯭ꯋꯥꯏꯗꯒꯤ ꯁꯥꯊꯤꯕ ꯃꯤꯁꯇꯦꯛꯅꯤ꯫ ꯑꯩꯈꯣꯏ ꯅꯧꯅ ꯁ꯭ꯃꯥꯔꯠꯐꯣꯟ ꯄꯥꯏꯔꯛꯄ ꯃꯇꯝꯗ ꯏꯟꯇꯔꯅꯦꯠꯁꯨ ꯌꯨꯁ ꯇꯧꯏ, ꯑꯗꯨꯒ ꯑꯩꯈꯣꯏ ꯑꯌꯥꯝꯕ ꯏꯟꯇꯔꯅꯦꯠꯀꯤ ꯃꯔꯝꯗ ꯈꯪꯗꯦ, ꯑꯗꯨꯒ ꯁꯤꯔꯤꯌꯁ ꯑꯣꯏꯅꯁꯨ ꯂꯧꯗꯦ꯫ ꯀꯔꯤꯅꯣ ꯍꯥꯏꯕꯗ HTTP ꯑꯗꯨꯒ HTTPS ꯑꯅꯤꯁꯤꯒꯤ ꯃꯔꯝꯗ ꯈꯦꯠꯅꯕ ꯀꯔꯤꯅꯣ ꯍꯥꯏꯕꯗꯨ ꯈꯪꯗꯕꯅꯅꯤ꯫ ꯀꯔꯤꯒꯨꯝꯕ ꯑꯩꯈꯣꯏ ꯁꯥꯏꯠ ꯑꯃꯗ ꯚꯤꯖꯤꯠ ꯇꯧꯕ ꯃꯇꯝꯗ, ꯕꯦꯡꯛ ꯇ꯭ꯔꯥꯟꯖꯦꯛꯁꯟ ꯇꯧꯕ ꯃꯇꯝꯗ, ꯐꯣꯔꯝ ꯑꯃ ꯐꯤꯜ ꯑꯞ ꯇꯧꯕ ꯃꯇꯝꯗ, ꯁꯕꯃꯤꯠ ꯇꯧꯕ ꯃꯇꯝꯗ, ꯀ꯭ꯔꯦꯗꯤꯠ ꯀꯥꯔꯗ, ꯗꯦꯕꯤꯠ ꯀꯥꯔꯗꯀꯤ ꯗꯤꯇꯦꯜ ꯄꯤꯕ ꯃꯇꯝꯗ, ꯃꯌꯥꯝꯁꯨ ꯅꯣꯇꯤꯁ ꯇꯧꯔꯝꯒꯅꯤ, ꯑꯁꯤꯗ ꯃꯈꯜ ꯑꯅꯤꯒꯤ ꯋꯦꯕꯁꯥꯏꯠ ꯂꯩ, ꯑꯃꯅ HTTP ꯑꯗꯨꯒ ꯑꯃꯅ HTTPS꯫ HTTP ꯍꯥꯏꯕꯗꯤ ꯍꯥꯏꯄꯔ ꯇꯦꯛꯁ ꯇ꯭ꯔꯥꯟꯁꯐꯔ ꯄ꯭ꯔꯣꯇꯣꯀꯣꯜ, ꯑꯁꯤ ꯏꯟꯇꯔꯅꯦꯠꯇ ꯌꯨꯁ ꯇꯧꯅꯕ ꯄ꯭ꯔꯣꯇꯣꯀꯣꯜ ꯑꯃꯅꯤ꯫ ꯑꯗꯨꯒ HTTPS, Hypertext Transfer Protocol Secure, ꯍꯥꯏꯕꯗꯤ ꯁꯤꯀ꯭ꯌꯣꯔꯒ ꯂꯣꯏꯅꯅ ꯏꯟꯇꯔꯅꯦꯠꯇ ꯁꯥꯏꯠ ꯀꯌꯥ ꯑꯃ ꯍꯥꯡꯗꯨꯅ ꯑꯩꯈꯣꯏ ꯗꯤꯇꯦꯜ ꯄꯤꯗ꯭ꯔꯤꯉꯩꯗ ꯁꯥꯏꯠ ꯑꯁꯤ ꯁꯤꯀ꯭ꯌꯣꯔꯔ ꯅꯠꯇ꯭ꯔꯒ ꯁꯤꯀ꯭ꯌꯣꯔ ꯅꯠꯇꯕ꯭ꯔꯥ ꯑꯁꯤ ꯑꯍꯥꯟꯕꯗ ꯌꯦꯡꯐꯝ ꯊꯣꯛꯏ꯫ ꯑꯩꯈꯣꯏꯅ HTTPꯒꯤ ꯁꯥꯏꯠꯇ ꯏꯟꯐꯣꯔꯃꯦꯁꯟ ꯅꯠꯇ꯭ꯔꯒ ꯀꯔꯤꯒꯨꯝꯕ ꯗꯤꯇꯦꯜꯁ ꯄꯤꯔꯒꯗꯤ ꯗꯥꯇꯥ ꯏꯖꯤꯂꯤ ꯍꯦꯛ ꯑꯣꯏꯕ ꯌꯥꯏ꯫ ꯑꯗꯨꯅ ꯀꯔꯤꯒꯨꯝꯕ ꯑꯩꯈꯣꯏ ꯋꯦꯕꯁꯥꯏꯠ ꯑꯃ ꯍꯥꯡꯗꯨꯅ ꯗꯤꯇꯦꯜꯁ ꯄꯤꯗ꯭ꯔꯤꯉꯩꯗ ꯁꯥꯏꯠ ꯑꯁꯤ ꯁꯤꯀ꯭ꯌꯣꯔ ꯁꯥꯏꯠꯅꯤ ꯈꯪꯉꯕꯒꯤ ꯃꯇꯨꯡꯗ ꯗꯤꯇꯦꯜ ꯄꯤꯒꯗꯕꯅꯤ, ꯅꯠꯇ꯭ꯔꯒꯗꯤ ꯑꯆꯧꯕ ꯑꯃꯥꯡꯕ ꯑꯃ ꯑꯣꯏꯕꯁꯨ ꯌꯥꯏ꯫ ꯑꯗꯨꯒ ꯃꯊꯪꯒꯤ ꯃꯤꯁꯇꯦꯛꯀꯤ ꯍꯥꯏꯔꯨꯔꯒꯗꯤ, ꯑꯁꯤꯁꯨ ꯑꯩꯈꯣꯏ ꯀꯃꯟ ꯑꯣꯏꯅ ꯇꯧꯅꯕ ꯃꯤꯁꯇꯦꯛ ꯉꯥꯛꯇꯅꯤ꯫ ꯑꯗꯨꯁꯨ ꯑꯩꯈꯣꯏ ꯁꯣꯁꯦꯜ ꯅꯦꯠꯋꯥꯔꯛ ꯐꯦꯁꯕꯨꯛꯇ꯫ ꯍꯧꯖꯤꯛꯀꯤ ꯃꯇꯝꯗ ꯑꯉꯥꯡ ꯑꯃꯒꯤ ꯆꯍꯤ 14, 15ꯗꯒꯤ ꯐꯦꯁꯕꯨꯛ ꯍꯥꯡꯉꯤ, ꯌꯨꯁ ꯇꯧꯏ꯫ ꯑꯁꯤꯒꯤ ꯑꯁꯣꯏꯕ ꯑꯁꯤꯁꯨ ꯌꯥꯝꯅ ꯆꯥꯎꯕ ꯑꯃꯗꯤ ꯅꯨꯡꯁꯥ ꯊꯤꯅꯤꯡꯉꯥꯏ ꯑꯣꯏꯕ ꯑꯁꯣꯏꯕꯅꯤ꯫ ꯃꯌꯥꯝꯁꯨ ꯐꯦꯁꯕꯨꯛꯇ ꯑꯁꯤꯒꯨꯝꯕ ꯄꯣꯁ ꯀꯌꯥ ꯑꯃ ꯊꯦꯡꯅꯔꯝꯒꯅꯤ꯫ "ꯆꯍꯤ 10ꯒꯤ ꯃꯇꯨꯡꯗ ꯑꯩꯒꯤ ꯐꯤꯕꯝ ꯑꯁꯨꯝ ꯍꯥꯏꯅ ꯎꯔꯛꯀꯅꯤ, ꯃꯌꯥꯝꯒꯤ ꯅꯨꯡꯁꯤꯕ ꯐꯪꯒꯅꯤ, ꯃꯌꯥꯝꯅ ꯑꯩꯕꯨ ꯇ꯭ꯔꯁ ꯇꯧꯅꯤ, ꯑꯦꯠꯁꯦꯇ꯭ꯔꯥ, ꯑꯦꯠꯁꯦꯇ꯭ꯔꯥ" ꯑꯁꯨꯝꯅ ꯂꯤꯡꯛ ꯁꯤꯌꯔ ꯇꯧꯏ꯫ ꯂꯤꯡꯛ ꯑꯁꯤꯗ ꯀ꯭ꯂꯤꯛ ꯇꯧꯔꯒ ꯑꯩꯈꯣꯏꯒꯤ ꯀꯣꯟꯇꯦꯛ, ꯂꯣꯀꯦꯁꯟꯅꯆꯤꯡꯕ ꯄꯔꯃꯤꯁꯟ ꯄꯤꯌꯨ ꯍꯥꯏꯅꯤ꯫ ꯑꯁꯤꯗ ꯑꯩꯈꯣꯏꯅ ꯄꯔꯃꯤꯁꯟ ꯄꯤꯔꯒꯗꯤ ꯁꯥꯏꯠ ꯑꯁꯤꯒꯤ ꯗꯦꯕꯂꯄꯔ ꯑꯩꯒꯤ ꯗꯤꯇꯦꯜ ꯈꯨꯗꯤꯡꯃꯛ ꯂꯧꯔꯒ ꯔꯤꯖꯜꯠ ꯑꯣꯏꯅ ꯑꯩꯒꯤ ꯃꯥꯡꯗ ꯁꯣ ꯇꯧꯅꯤ꯫ ꯑꯁꯤꯗ ꯑꯩꯒꯤ ꯑꯐ ꯐꯠꯇ ꯔꯤꯖꯜꯠ ꯎꯕꯗ ꯑꯩꯈꯣꯏ ꯇꯁꯦꯡꯅ ꯍꯔꯥꯎꯏ꯫ ꯑꯗꯨꯕꯨ ꯑꯁꯤ ꯈꯪꯕ꯭ꯔꯥ? ꯁꯥꯏꯠꯀꯤ ꯗꯦꯕꯂꯄꯔ ꯑꯩꯒꯤ ꯐꯦꯁꯕꯨꯛ ꯗꯤꯇꯦꯜ ꯄꯨꯝꯕ ꯂꯣꯏꯅ ꯑꯦꯛꯁꯦꯁ ꯇꯧꯏ, ꯑꯗꯨꯒ ꯏꯟꯇꯔꯅꯦꯠꯇ ꯑꯁꯤꯒꯨꯝꯕ ꯑꯦꯞꯁ ꯀꯌꯥ ꯑꯃ ꯂꯩ, ꯁꯥꯏꯠ ꯀꯌꯥ ꯑꯃ ꯂꯩ꯫ ꯃꯣꯕꯥꯏꯜꯗ, ꯀꯝꯄ꯭ꯌꯨꯇꯔꯗ ꯑꯦꯄ꯭ꯂꯤꯀꯦꯁꯟ ꯑꯁꯤ ꯏꯟꯁꯇꯣꯜ ꯇꯧꯍꯜꯂꯒ ꯑꯩꯒꯤ ꯀꯝꯄ꯭ꯌꯨꯇꯔ ꯑꯃꯗꯤ PCꯒꯤ ꯃꯔꯨꯑꯣꯏꯕ ꯗꯤꯇꯦꯜ ꯈꯨꯗꯤꯡꯃꯛ ꯍꯨꯔꯥꯟꯗꯨꯅ ꯑꯇꯣꯞꯄꯗ ꯌꯣꯟꯕꯁꯨ ꯌꯥꯏ, ꯑꯗꯨꯒ ꯑꯩꯉꯣꯟꯗꯁꯨ ꯕ꯭ꯂꯦꯛꯃꯦꯜ ꯇꯧꯕ ꯌꯥꯏ꯫ ꯑꯁꯤꯗ ꯐ꯭ꯔꯦꯟꯁ, ꯐꯦꯁꯕꯨꯛ ꯌꯨꯁ ꯇꯧꯕ ꯂꯥꯟꯒꯅꯤ ꯍꯥꯏꯕ ꯅꯠꯇꯦ꯫ ꯁꯣꯁꯦꯜ ꯃꯦꯗꯤꯌꯥꯗ ꯑꯁꯤꯒꯨꯝꯕ ꯂꯤꯡꯛ ꯀꯌꯥ ꯑꯃ ꯁꯤꯌꯔ ꯇꯧꯏ, ꯑꯗꯨꯒ ꯍꯧꯖꯤꯛꯀꯤ ꯃꯇꯝꯗ ꯁꯣꯁꯦꯜ ꯃꯦꯗꯤꯌꯥ ꯃꯤꯄꯨꯝ ꯈꯨꯗꯤꯡꯃꯛ ꯌꯨꯁ ꯇꯧꯅꯩ꯫ ꯑꯗꯨꯅ ꯐ꯭ꯔꯦꯟꯁ, ꯏꯟꯇꯔꯅꯦꯠꯇꯒꯤ ꯂꯤꯡꯛ ꯅꯠꯇ꯭ꯔꯒ ꯑꯦꯞ ꯑꯩꯒꯤ ꯁꯤꯁꯇꯦꯝꯗ ꯑꯣꯄꯦꯟ ꯇꯧꯗ꯭ꯔꯤꯉꯩꯗ, ꯏꯟꯁꯇꯣꯜ ꯇꯧꯗ꯭ꯔꯤꯉꯩꯗ ꯑꯁꯤ ꯍꯥꯟꯅ ꯌꯦꯡꯉꯨ, ꯑꯩꯉꯣꯟꯗꯒꯤ ꯀꯔꯝ ꯀꯔꯝꯕ ꯄꯔꯃꯤꯁꯟ ꯂꯧꯒꯦ ꯍꯥꯏꯅꯣ ꯍꯥꯏꯕ꯫ ꯑꯁꯤꯒꯨꯝꯕ ꯑꯦꯞ ꯑꯃꯗꯤ ꯁꯥꯏꯠ ꯑꯁꯤ ꯁꯤꯁꯇꯦꯝꯗ ꯍꯥꯡꯉꯣꯏꯗꯕꯅꯤ, ꯏꯟꯁꯇꯣꯜ ꯇꯧꯔꯣꯏꯗꯕꯅꯤ꯫ ꯃꯊꯪꯒꯤ ꯃꯤꯁꯇꯦꯛ ꯑꯁꯤꯁꯨ ꯑꯩꯈꯣꯏ ꯀꯃꯟ ꯑꯣꯏꯅ ꯇꯧꯅꯕ ꯃꯤꯁꯇꯦꯛꯅꯤ꯫ ꯃꯤꯁꯇꯦꯛ ꯑꯁꯤ ꯆꯍꯤ 14, 15ꯒꯤ ꯑꯉꯥꯡ ꯑꯃꯗꯤ 18 ꯄ꯭ꯂꯁꯀꯤ ꯃꯤꯑꯣꯏꯁꯤꯡꯅ ꯍꯥꯏꯔꯨꯔꯒꯗꯤ ꯑꯦꯗꯜꯠꯁꯤꯡ ꯑꯁꯤꯒꯤ ꯃꯤꯁꯇꯦꯛ ꯑꯁꯤ ꯇꯣꯏꯅ ꯇꯧꯏ꯫ ꯍꯧꯖꯤꯛꯀꯤ ꯃꯇꯝꯗ ꯏꯟꯇꯔꯅꯦꯠꯇ 18 ꯄ꯭ꯂꯁꯀꯤ ꯀꯣꯟꯇꯦꯟꯠ ꯍꯥꯏꯕꯗꯤ ꯀꯔꯝꯕ ꯀꯣꯟꯇꯦꯟꯠꯀꯤ ꯃꯔꯝꯗ ꯍꯥꯏꯅꯤꯡꯉꯤꯕꯅꯣ ꯍꯥꯏꯕꯗꯨ ꯈ꯭ꯋꯥꯏ ꯃꯌꯥꯝꯁꯨ ꯁꯣꯏꯗꯅ ꯈꯪꯉꯝꯃꯅꯤ꯫ ꯐ꯭ꯔꯦꯟꯁ, ꯏꯟꯇꯔꯅꯦꯠꯇ ꯑꯁꯤꯒꯨꯝꯕ ꯀꯣꯟꯇꯦꯟꯠ ꯌꯦꯡꯉꯒꯗꯤ ꯑꯁꯤ ꯑꯌꯥꯝꯕ ꯃꯤꯅ ꯈꯪꯅꯗꯦ꯫ ꯑꯩꯒꯤ IP ꯚꯤꯖꯤꯕꯜꯅꯤ, ꯑꯗꯨꯒ ꯏꯖꯤꯂꯤ ꯍꯦꯛ ꯇꯧꯕ ꯌꯥꯏ, ꯑꯗꯨꯒ ꯑꯩꯒꯤ ꯏꯟꯐꯣꯔꯃꯦꯁꯟ ꯀꯌꯥ ꯑꯃꯁꯨ ꯍꯨꯈꯤꯕ ꯌꯥꯏ꯫ ꯑꯗꯨꯅ ꯑꯁꯤꯒꯨꯝꯕ ꯀꯣꯟꯇꯦꯟꯠ ꯌꯦꯡꯒꯦ ꯍꯥꯏ ꯇꯥꯔꯒꯗꯤ VPN use ꯇꯧꯔꯒ ꯌꯦꯡꯒꯗꯕꯅꯤ꯫ ꯐ꯭ꯔꯦꯟꯁ, ꯃꯊꯪꯒꯤ ꯃꯤꯁꯇꯦꯛ ꯑꯁꯤꯁꯨ ꯃꯌꯥꯝꯅ ꯀꯃꯟ ꯑꯣꯏꯅ ꯇꯧꯅꯕ ꯃꯤꯁꯇꯦꯛꯅꯤ꯫ ꯀꯔꯤꯒꯨꯝꯕ ꯃꯤꯁꯇꯦꯛ ꯑꯁꯤ ꯇꯧꯔꯒꯗꯤ ꯌꯥꯝꯅ ꯆꯦꯛꯁꯤꯜꯂꯨ, ꯑꯩꯒꯤ ꯑꯦꯀꯥꯎꯟꯠ ꯍꯦꯛ ꯑꯣꯏꯕꯁꯨ ꯌꯥꯏ꯫ ꯀꯔꯝꯕ ꯃꯤꯁꯇꯦꯛꯅꯣ ꯍꯥꯏꯕ ꯑꯩ ꯍꯥꯏꯒꯦ꯫ ꯑꯩꯈꯣꯏ ꯁꯥꯏꯠ ꯑꯃꯗ ꯔꯦꯖꯤꯁꯇꯔ ꯇꯧꯕ ꯃꯇꯝꯗ ꯌꯨꯖꯔ ꯅꯦꯝ ꯑꯃꯗꯤ ꯄꯥꯁꯋꯥꯔꯗ ꯁꯦꯝꯕ ꯃꯊꯧ ꯇꯥꯏ꯫ ꯑꯌꯥꯝꯕ ꯏꯆꯤꯟ ꯏꯅꯥꯎꯁꯤꯡꯒꯤ ꯋꯦꯕꯁꯥꯏꯠ ꯀꯌꯥꯗ ꯑꯦꯀꯥꯎꯟꯠ ꯂꯩꯔꯝꯒꯅꯤ꯫ ꯁꯦꯝ ꯌꯨꯖꯔ ꯅꯦꯝ ꯑꯃꯗꯤ ꯄꯥꯁꯋꯥꯔꯗ ꯗꯤꯐ꯭ꯔꯦꯟ ꯗꯤꯐ꯭ꯔꯦꯟ ꯁꯥꯏꯠꯇ ꯆꯞ ꯃꯥꯟꯅꯅ ꯊꯝꯃꯤ꯫ ꯑꯌꯥꯝꯕꯅ ꯅꯤꯡꯁꯤꯡꯕꯗ ꯏꯖꯤ ꯑꯣꯏ ꯍꯥꯏꯗꯨꯅ ꯑꯁꯤꯒꯤ ꯃꯤꯁꯇꯦꯛ ꯑꯁꯤ ꯇꯧꯏ꯫ ꯃꯌꯥꯝ ꯑꯁꯤ ꯈꯜꯂꯨꯕ꯭ꯔꯥ, ꯑꯩꯒꯤ ꯑꯦꯀꯥꯎꯟꯠ ꯑꯃ ꯍꯦꯛ ꯑꯣꯏꯈꯤꯕꯗ ꯑꯩꯒꯤ ꯑꯦꯀꯥꯎꯟꯠ ꯄꯨꯝꯅꯃꯛ ꯍꯦꯛ ꯑꯣꯏꯅꯤ꯫ ꯁꯥꯏꯠ ꯈꯨꯗꯤꯡꯃꯛꯇ, ꯏꯚꯟ ꯁꯣꯁꯤꯌꯦꯜ ꯃꯦꯗꯤꯌꯥꯅꯆꯤꯡꯕ, ꯌꯨꯖꯔ ꯅꯦꯝ ꯑꯃꯗꯤ ꯄꯥꯁꯋꯥꯔꯗ ꯇꯣꯉꯥꯟ ꯇꯣꯉꯥꯟꯅ ꯊꯝꯒꯗꯕꯅꯤ꯫ ꯐ꯭ꯔꯦꯟꯁ, ꯑꯁꯤꯅꯤ ꯑꯩꯈꯣꯏ ꯑꯣꯟꯂꯥꯏꯟ ꯏꯟꯇꯔꯅꯦꯠꯇ ꯇꯧꯕ ꯃꯤꯁꯇꯦꯛ꯫ ꯑꯣꯜꯃꯣꯁ ꯑꯩꯈꯣꯏ ꯈꯨꯗꯤꯡꯃꯛ ꯑꯁꯤꯒꯤ ꯃꯤꯁꯇꯦꯛ ꯑꯁꯤ ꯇꯧꯏ꯫ ꯐ꯭ꯔꯦꯟꯁ, ꯏꯁꯥꯒꯤ ꯀꯝꯄ꯭ꯌꯨꯇꯔ, ꯂꯦꯞꯇꯣꯞ, ꯁ꯭ꯃꯥꯔꯠꯐꯣꯟꯗ ꯏꯟꯇꯔꯅꯦꯠ ꯌꯨꯁ ꯇꯧꯔꯤ ꯍꯥꯏ ꯇꯥꯔꯒꯗꯤ ꯑꯩꯈꯣꯏ ꯀꯔꯝ ꯀꯔꯝꯕ ꯃꯤꯁꯇꯦꯛ ꯇꯧꯔꯤ ꯍꯥꯏꯕꯗꯨ ꯑꯩꯈꯣꯏ ꯈꯪꯐꯝ ꯊꯣꯛꯏ꯫ ꯑꯁꯤꯒꯨꯝꯕ ꯑꯔꯥꯟꯕ ꯊꯕꯛ ꯑꯁꯤ ꯀꯩꯗꯧꯅꯨꯡꯗ ꯐꯣꯂꯣ ꯇꯧꯔꯣꯏꯗꯕꯅꯤ꯫ ꯏꯆꯤꯟ ꯏꯅꯥꯎꯁꯤꯡꯅ ꯉꯁꯤꯒꯤ ꯚꯤꯗꯤꯑꯣ ꯑꯁꯤ ꯄꯥꯝꯅꯔꯒꯗꯤ ꯃꯌꯥꯝꯒꯤ ꯑꯄꯥꯝꯕ ꯑꯗꯨ ꯚꯤꯗꯤꯑꯣꯕꯨ ꯂꯥꯏꯛ ꯇꯧꯗꯨꯅ ꯐꯣꯡꯗꯣꯛꯄꯤꯔꯛꯎ, ꯑꯗꯨꯒ ꯀꯣꯃꯦꯟꯠ ꯇꯧꯗꯨꯅ ꯉꯁꯤꯒꯤ ꯚꯤꯗꯤꯑꯣ ꯑꯁꯤꯒꯤ ꯃꯔꯝꯗ ꯍꯥꯏꯕꯤꯔꯛꯎ꯫ ꯏꯆꯤꯟ ꯏꯅꯥꯎꯁꯤꯡꯅ ꯚꯤꯗꯤꯑꯣ ꯂꯥꯏꯛ ꯇꯧꯔꯛꯄ ꯑꯃꯗꯤ ꯀꯣꯃꯦꯟꯠ ꯇꯧꯔꯛꯄ ꯑꯩꯒꯤ ꯑꯣꯏꯅ ꯃꯊꯪꯒꯤ ꯇꯣꯄꯤꯛ ꯁꯦꯝꯕꯗ ꯌꯥꯝꯅ ꯃꯇꯦꯡ ꯑꯣꯏ꯫ ꯑꯗꯨꯒ ꯏꯆꯤꯟ ꯏꯅꯥꯎꯁꯤꯡꯅ ꯃꯅꯤꯄꯨꯔꯤ ꯒ꯭ꯌꯥꯟꯕꯨ ꯁꯄꯣꯔꯠ ꯇꯧꯕꯤꯔꯛꯎ꯫ Thanks for watching. Bye. Jai Hind, Jai Bharat.